ꯃꯃꯥꯡꯉꯩꯒꯤ ꯃꯇꯝ ꯑꯃꯗ ꯈꯨꯡꯒꯪ ꯑꯃꯗ ꯄꯨꯛꯆꯦꯜ ꯌꯥꯝꯅ ꯆꯥꯎꯕꯤ, ꯑꯐꯕꯤ ꯅꯨꯄꯤ ꯑꯃ ꯂꯩꯔꯝꯃꯤ꯫ ꯃꯍꯥꯛꯀꯤ ꯃꯃꯤꯡꯅ ꯊꯣꯏꯕꯤ ꯍꯥꯏꯅ ꯀꯧꯔꯝꯃꯤ꯫ ꯃꯍꯥꯛꯀꯤꯅꯤ ꯍꯥꯏꯕꯗ ꯃꯍꯥꯛꯀꯤ ꯃꯕꯣꯛ ꯒꯥꯌꯇ꯭ꯔꯤ ꯅꯠꯇꯅ ꯑꯇꯩ ꯀꯅꯥꯁꯨ ꯂꯩꯔꯝꯗꯦ꯫ ꯃꯕꯣꯛ ꯒꯥꯌꯇ꯭ꯔꯤꯁꯨ ꯑꯍꯜ ꯑꯣꯏꯁꯤꯜꯂꯛꯄꯅ ꯊꯕꯛ ꯀꯔꯤꯁꯨ ꯁꯨꯕ ꯉꯝꯂꯝꯗꯦ꯫ ꯑꯗꯨꯅ ꯊꯣꯏꯕꯤ ꯈꯨꯡꯒꯪ ꯑꯗꯨꯒꯤ ꯃꯤꯅꯨꯡꯁꯤ ꯍꯩꯇꯕꯤ ꯅꯨꯄꯤ ꯁꯅꯥꯍꯟꯕꯤꯒꯤ ꯃꯌꯨꯝꯗ ꯊꯕꯛ ꯁꯨꯗꯨꯅ ꯍꯤꯡꯖꯔꯝꯃꯤ꯫ ꯁꯅꯥꯍꯟꯕꯤꯒꯤ ꯃꯆꯥꯅꯨꯄꯤ ꯊꯝꯕꯥꯜ ꯑꯗꯨꯁꯨ ꯌꯥꯝꯅ ꯐꯠꯂꯝꯗꯦ꯫ ꯅꯣꯡꯃꯒꯤ ꯅꯨꯃꯤꯠ ꯑꯃꯗ ꯁꯅꯥꯍꯟꯕꯤꯅ ꯊꯣꯏꯕꯤꯗ ꯑꯁꯨꯝꯅ ꯍꯥꯏꯔꯛꯂꯝꯃꯤ, "ꯊꯣꯏꯕꯤ, ꯆꯥꯛ ꯑꯗꯣ ꯊꯨꯅ ꯊꯣꯡꯉꯨ꯫" ꯊꯝꯕꯥꯜꯅ ꯑꯃꯨꯛ ꯊꯣꯏꯕꯤꯗ ꯍꯥꯏꯔꯛꯂꯝꯃꯤ, "ꯑꯩ ꯆꯥꯛ ꯌꯥꯝ ꯂꯥꯝꯃꯦ꯫" ꯁꯅꯥꯍꯟꯕꯤ ꯁꯥꯎꯕꯒꯤ ꯃꯑꯣꯡꯗ ꯊꯣꯏꯕꯤꯗ ꯑꯃꯨꯛꯀ ꯍꯥꯏꯔꯛꯂꯝꯃꯤ, "ꯑꯩꯍꯥꯛꯀꯤ ꯏꯆꯥꯅꯨꯄꯤ ꯊꯝꯕꯥꯜꯁꯦ ꯆꯥꯛ ꯂꯥꯝꯂꯦ, ꯈꯔ ꯊꯨꯅ ꯂꯣꯏꯁꯤꯜꯂꯨ꯫" ꯊꯣꯏꯕꯤ ꯆꯥꯛ ꯊꯣꯡꯅ ꯊꯣꯡꯅ ꯁꯠ ꯁꯠ ꯈꯨꯝꯂꯛꯂꯝꯃꯤ, "ꯍꯣꯏ, ꯑꯩ ꯊꯨꯅꯃꯛ ꯂꯣꯏꯅꯕ ꯇꯧꯖꯔꯒꯦ꯫" ꯊꯣꯏꯕꯤꯅ ꯆꯥꯅꯅꯕꯁꯤꯡ ꯑꯗꯣ ꯄꯨꯔꯛꯇꯨꯅ ꯊꯝꯂꯝꯃꯤ꯫ ꯁꯅꯥꯍꯟꯕꯤꯅ ꯑꯁꯨꯝꯅ ꯍꯥꯏꯔꯛꯂꯝꯃꯤ, "ꯊꯣꯏꯕꯤ, ꯅꯍꯥꯛꯅ ꯄꯨꯔꯛꯂꯤꯕ ꯆꯥꯛꯁꯦ ꯂꯣꯏꯅ ꯆꯥꯏꯈꯥꯏꯔꯦ꯫ ꯃꯇꯨꯡ ꯄꯨꯔꯛꯄꯗꯗꯤ ꯐꯖꯅ ꯁꯦꯝꯂꯒ ꯄꯨꯔꯛꯎ꯫" "ꯐꯒꯅꯤ꯫" ꯆꯥꯛ ꯏꯁꯤꯡ ꯑꯗꯨ ꯆꯥꯕ ꯂꯣꯏꯔꯕ ꯃꯇꯨꯡꯗ ꯊꯣꯏꯕꯤ ꯐꯤꯁꯨ ꯐꯤꯖꯥꯝꯂꯤ꯫ ꯁꯅꯥꯍꯟꯕꯤꯅ ꯑꯀꯟꯕ ꯈꯣꯟꯗꯥꯗ ꯊꯣꯏꯕꯤꯗ ꯑꯁꯨꯝꯅ ꯍꯥꯏꯔꯛꯂꯝꯃꯤ, "ꯊꯣꯏꯕꯤ, ꯅꯍꯥꯛ ꯍꯧꯖꯤꯛ ꯐꯥꯎꯕ ꯐꯤꯁꯨ ꯐꯤꯁꯥꯝꯕ ꯂꯣꯏꯗ꯭ꯔꯤꯕꯔꯣ? ꯈꯔ ꯊꯨꯅ ꯂꯣꯏꯁꯤꯜꯂꯔꯣ꯫" ꯊꯣꯏꯕꯤ ꯐꯤ ꯁꯨꯅ ꯁꯨꯅ ꯈꯨꯝꯂꯛꯂꯝꯃꯤ, "ꯐꯒꯅꯤ, ꯑꯩ ꯊꯨꯅꯃꯛ ꯂꯣꯏꯁꯤꯟꯖꯔꯒꯦ꯫" ꯊꯣꯏꯕꯤꯒꯤ ꯄꯨꯟꯁꯤ ꯑꯗꯨꯛꯀꯤ ꯃꯇꯤꯛ ꯋꯥꯔꯝꯃꯤ, ꯑꯗꯨꯕꯨ ꯃꯍꯥꯛꯅ ꯇꯥꯜꯂꯤꯕ ꯁꯦꯟꯐꯝꯁꯤꯡ ꯑꯁꯤ ꯃꯍꯥꯛꯀꯤ ꯑꯃꯠꯇ ꯉꯥꯏꯔꯕꯤ ꯃꯕꯣꯛ ꯒꯥꯌꯇ꯭ꯔꯤ ꯃꯗꯨꯒꯤꯗꯃꯛꯇꯅꯤ꯫ ꯊꯣꯏꯕꯤ ꯃꯍꯥꯛꯀꯤ ꯃꯕꯣꯛ ꯒꯥꯌꯇ꯭ꯔꯤꯅ ꯅꯨꯡꯉꯥꯏꯅ ꯂꯩꯖꯕꯗꯨ ꯌꯥꯝꯅ ꯄꯥꯝꯖꯔꯝꯃꯤ꯫ ꯊꯣꯏꯕꯤ ꯊꯕꯛ ꯄꯨꯝꯕ ꯂꯣꯏꯔꯗꯨꯅ ꯃꯍꯥꯛꯀꯤ ꯃꯌꯨꯝꯗ ꯍꯜꯂꯛꯂꯝꯃꯤ꯫ ꯊꯣꯏꯕꯤꯅ ꯑꯁꯨꯝꯅ ꯀꯧꯔꯛꯂꯝꯃꯤ, "ꯕꯨꯕꯣꯛ, ꯑꯩ ꯍꯜꯂꯛꯑꯦ꯫" ꯒꯥꯌꯇ꯭ꯔꯤꯅ ꯑꯁꯨꯝꯅ ꯈꯨꯝꯂꯛꯂꯝꯃꯤ, "ꯏꯁꯨ ꯊꯣꯏꯕꯤ, ꯅꯍꯥꯛ ꯍꯜꯂꯛꯂꯕ꯭ꯔꯥ?" "ꯕꯨꯕꯣꯛ, ꯑꯩꯍꯥꯛꯅ ꯕꯨꯕꯣꯛꯀꯤ ꯂꯩꯔꯛꯏꯕꯁꯦ ꯌꯦꯡꯉꯨ꯫" "ꯆꯨꯝꯕ꯭ꯔꯩꯅꯤꯅꯦꯍꯦ꯫ ꯑꯩꯍꯥꯛꯇꯤ ꯆꯨꯝꯕ꯭ꯔꯩꯁꯦ ꯌꯥꯝꯅ ꯄꯥꯝꯖꯩ꯫ ꯊꯥꯒꯠꯆꯔꯤ ꯏꯁꯨ ꯊꯣꯏꯕꯤ꯫" ꯅꯣꯡꯃ ꯅꯨꯃꯤꯗꯥꯡ ꯋꯥꯏꯔꯝꯗ ꯁꯅꯥꯍꯟꯕꯤꯒꯤ ꯃꯌꯨꯝꯗ ꯌꯥꯝꯅ ꯐꯖꯕ ꯅꯤꯡꯊꯤꯖꯔꯕ ꯍꯧꯗꯣꯡ ꯃꯈꯣꯏꯅ ꯂꯩꯅꯅꯕ ꯀꯥ ꯑꯗꯨꯗ ꯂꯩꯔꯝꯃꯤ꯫ ꯃꯗꯨ ꯎꯕꯗ ꯊꯝꯕꯥꯜ ꯍꯧꯗꯣꯡ ꯑꯗꯨꯕꯨ ꯎꯕꯗ ꯌꯥꯝꯅ ꯄꯥꯝꯖꯔꯝꯃꯤ꯫ ꯃꯍꯥꯛꯅ ꯑꯁꯨꯝꯅ ꯍꯥꯏꯔꯛꯂꯝꯃꯤ, "ꯏꯃꯥ, ꯍꯧꯗꯣꯡꯁꯦ ꯑꯩꯈꯣꯏꯗ ꯊꯝꯂꯁꯦ꯫" ꯁꯅꯥꯍꯟꯕꯤ ꯌꯨꯝꯗ ꯍꯧꯗꯣꯡ ꯂꯣꯏꯕꯁꯤ ꯀꯌꯥ ꯄꯥꯝꯂꯝꯗꯦ꯫ ꯑꯁꯨꯝꯅ ꯈꯨꯝꯂꯛꯂꯝꯃꯤ, "ꯕꯦꯝꯃ, ꯊꯝꯕꯥꯜ, ꯑꯩꯈꯣꯏꯅꯦ ꯍꯧꯗꯣꯡ ꯑꯁꯤ ꯊꯝꯒꯨꯝꯁꯤ꯫" ꯊꯝꯕꯥꯜꯅ ꯃꯃꯥ ꯁꯅꯥꯍꯟꯕꯤꯗ ꯅꯤꯡꯉꯥꯏ ꯇꯧꯗꯨꯅ ꯅꯝꯗꯨꯅ ꯍꯧꯗꯣꯡ ꯑꯗꯨꯕꯨ ꯌꯣꯛꯅꯅꯕ ꯍꯟꯖꯤꯟ ꯍꯟꯖꯤꯟ ꯍꯥꯏꯔꯛꯂꯝꯃꯤ꯫ "ꯑꯝꯇ ꯌꯥꯕꯤꯌꯨ ꯏꯃꯥ꯫" ꯁꯅꯥꯍꯟꯕꯤ ꯃꯆꯥꯅꯨꯄꯤꯅ ꯍꯥꯏꯃꯟꯕꯗꯒꯤ ꯌꯥꯔꯦ ꯍꯥꯏꯕꯒꯤ ꯃꯇꯧꯒꯨꯝ ꯃꯀꯣꯛ ꯑꯗꯨ ꯅꯣꯝꯂꯒ ꯈꯨꯝꯂꯛꯏ, "ꯐꯔꯦ ꯐꯔꯦ, ꯍꯧꯗꯣꯡꯁꯦ ꯊꯝꯂꯁꯤ꯫ ꯑꯗꯨꯕꯨ ꯑꯩꯍꯥꯛꯇꯤ ꯍꯧꯗꯣꯡ ꯑꯁꯤꯕꯨ ꯆꯦꯛꯁꯤꯟꯕꯗꯤ ꯉꯝꯂꯣꯏꯀꯣ꯫" ꯊꯝꯕꯥꯜ ꯅꯣꯛꯂꯒ ꯑꯁꯨꯝꯅ ꯍꯥꯏꯔꯛꯂꯝꯃꯤ, "ꯍꯣꯏ ꯏꯃꯥ꯫" "ꯊꯣꯏꯕꯤ, ꯆꯠꯂꯣ, ꯍꯧꯗꯣꯡꯁꯤꯅ ꯆꯥꯅꯅꯕ ꯀꯩ ꯀꯩꯅꯣ ꯈꯔ ꯄꯨꯔꯛꯑꯣ꯫" ꯊꯣꯏꯕꯤꯗꯨ ꯌꯥꯝꯅ ꯈꯟꯖꯥꯟꯅꯔꯝꯃꯤ, ꯃꯔꯝꯗꯤ ꯃꯍꯥꯛꯀꯤ ꯃꯤꯠꯃꯥꯡ ꯑꯗꯨꯗ ꯎꯔꯤꯕ ꯁꯛꯇꯝ ꯑꯗꯨꯗꯤ ꯍꯧꯗꯣꯡ ꯑꯃꯒꯤ ꯁꯛꯇꯝ ꯑꯗꯨ ꯅꯠꯇꯦ꯫ ꯃꯍꯥꯛꯅ ꯎꯔꯤꯕ ꯑꯗꯨꯗꯤ ꯐꯖꯔꯕ ꯔꯥꯖꯀꯨꯃꯥꯔꯤ ꯑꯃꯒꯤ ꯁꯛꯇꯝ ꯑꯗꯨꯅꯤ꯫ "ꯀꯔꯤꯅꯣ, ꯃꯁꯤꯕꯨ ꯑꯣꯏꯊꯣꯛꯄ ꯌꯥꯒꯗ꯭ꯔꯥ? ꯑꯩꯍꯥꯛꯀꯤ ꯏꯃꯤꯠ ꯑꯁꯤꯗ ꯔꯥꯖꯀꯨꯃꯥꯔꯤ ꯑꯃꯒꯤ ꯁꯛꯇꯝ ꯎꯔꯒ ꯃꯈꯣꯏ ꯑꯅꯤꯒꯤ ꯃꯃꯤꯠꯇꯅ ꯍꯧꯗꯣꯡ ꯑꯣꯏꯅ ꯎꯔꯤꯕꯁꯤꯕꯨ" ꯍꯥꯏꯅ ꯈꯜꯂꯝꯃꯤ꯫ ꯑꯁꯨꯝꯅ ꯈꯟꯖꯥꯟꯅꯔꯤꯉꯩꯗ ꯊꯝꯕꯥꯜꯒꯤ ꯑꯀꯟꯕ ꯈꯣꯟꯗꯥꯅ ꯂꯥꯎꯔꯛꯂꯝꯃꯤ, "ꯊꯣꯏꯕꯤ, ꯍꯧꯗꯣꯡꯒꯤ ꯃꯆꯤꯟꯖꯥꯛ ꯄꯨꯔꯛꯑꯣ!" ꯊꯣꯏꯕꯤ ꯈꯪꯕꯣꯏ ꯂꯥꯛꯄꯣꯏ ꯐꯨꯛ ꯂꯥꯎꯅ ꯍꯧꯒꯠꯂꯒ, "ꯍꯣꯏ, ꯐꯅꯤ꯫" ꯊꯣꯏꯕꯤ ꯆꯥꯛꯈꯨꯝꯗ ꯍꯧꯗꯣꯡ ꯑꯗꯨꯅ ꯆꯥꯅꯅꯕ ꯑꯊꯨꯝꯕ ꯈꯔ ꯄꯥꯇ꯭ꯔ ꯑꯃꯗ ꯍꯥꯞꯇꯨꯅ ꯄꯨꯔꯛꯂꯝꯃꯤ꯫ ꯊꯝꯕꯥꯜꯅ ꯊꯣꯏꯕꯤ ꯂꯥꯛꯄ ꯎꯕꯗ ꯍꯥꯏꯔꯛꯂꯝꯃꯤ, "ꯌꯥꯝ ꯀꯨꯏꯃꯟꯈ꯭ꯔꯦ, ꯈꯔ ꯊꯨꯅ ꯄꯨꯔꯛꯑꯣ꯫" ꯊꯝꯕꯥꯜ ꯍꯧꯗꯣꯡ ꯑꯗꯨꯗ ꯅꯣꯟꯊꯗꯨꯅ ꯆꯥꯅꯅꯕꯁꯤꯡ ꯑꯗꯨꯕꯨ ꯄꯤꯔꯝꯃꯤ꯫ ꯑꯗꯨꯕꯨ ꯍꯧꯗꯣꯡ ꯑꯗꯨꯗꯤ ꯀꯔꯤꯁꯨ ꯆꯥꯔꯝꯗꯦ꯫ ꯊꯝꯕꯥꯜ ꯊꯣꯏꯕꯤꯗ ꯃꯈꯣꯏꯒꯤ ꯌꯨꯝ ꯑꯗꯨꯗ ꯂꯩꯔꯤꯕ ꯄꯣꯠ-ꯆꯩ ꯄꯨꯝꯅꯃꯛ ꯄꯨꯗꯨꯅ ꯄꯤꯖꯅꯕ ꯇꯧꯔꯕꯁꯨ ꯍꯧꯗꯣꯡ ꯑꯗꯨꯗꯤ ꯀꯔꯤꯁꯨ ꯆꯥꯔꯝꯗꯦ꯫ ꯁꯅꯥꯍꯟꯕꯤꯅ ꯑꯁꯨꯝꯅ ꯍꯥꯏꯔꯛꯂꯝꯃꯤ, "ꯍꯧꯗꯣꯡ ꯍꯥꯏꯕꯁꯦ ꯃꯤꯑꯣꯏꯕꯒ ꯈꯦꯠꯅꯕꯅꯤ꯫ ꯃꯈꯣꯏꯗꯤ ꯃꯈꯣꯏꯅ ꯆꯥꯅꯤꯡꯂꯝꯕ ꯀꯥꯟꯗ ꯆꯥꯕ, ꯆꯥꯅꯤꯡꯗ꯭ꯔꯕ ꯀꯥꯟꯗ ꯇꯣꯛꯄ꯫ ꯍꯧꯗꯣꯡ ꯑꯗꯨꯅ ꯆꯥꯅꯤꯡꯕ ꯃꯇꯝꯗ ꯆꯥꯖꯔꯁꯅꯨ꯫ ꯑꯩꯈꯣꯏ ꯆꯥꯛ ꯆꯥꯊꯣꯛꯂꯨꯔꯁꯤ꯫ ꯊꯣꯏꯕꯤ, ꯆꯠꯂꯣ꯫ ꯍꯧꯗꯣꯡ ꯑꯗꯨꯅꯅꯦ ꯄꯣꯊꯥꯅꯕ ꯈꯔ ꯁꯦꯝꯂꯝꯃꯨ꯫" ꯊꯣꯏꯕꯤꯗꯨ ꯍꯧꯗꯣꯡ ꯑꯗꯨꯗ ꯑꯗꯨꯃꯛ ꯌꯦꯡꯗꯨꯅ ꯂꯩꯔꯝꯃꯤ꯫ ꯊꯣꯏꯕꯤꯅ ꯑꯃꯨꯛ ꯍꯥꯏꯔꯛꯂꯝꯃꯤ, "ꯐꯒꯅꯤ꯫" ꯊꯣꯏꯕꯤ ꯍꯧꯗꯣꯡ ꯑꯗꯨꯅ ꯄꯣꯊꯥꯅꯅꯕ ꯃꯐꯝ ꯁꯦꯝꯂꯤꯉꯩ ꯃꯇꯝ ꯑꯗꯨꯗ ꯌꯥꯝꯅ ꯅꯨꯡꯁꯤꯔꯕ ꯏꯁꯩꯒꯤ ꯁꯨꯔ ꯑꯃꯈꯛ ꯇꯥꯔꯝꯃꯤ꯫ ꯃꯍꯥꯛ ꯏꯁꯩ ꯑꯗꯨ ꯀꯔꯣꯝꯗꯒꯤ ꯂꯥꯛꯄꯅꯣ ꯍꯥꯏꯗꯨꯅ ꯑꯁꯨꯝ ꯑꯁꯨꯝ ꯂꯥꯛꯄꯗꯤ, ꯁꯛꯂꯤꯕ ꯏꯁꯩ ꯑꯗꯨ ꯑꯇꯩ ꯀꯅꯥꯅꯁꯨ ꯑꯣꯏꯔꯝꯗ꯭ꯔꯦ꯫ ꯍꯧꯗꯣꯡꯒꯤ ꯁꯛꯇꯝ ꯂꯧꯔꯤꯕꯤ ꯔꯥꯖꯀꯨꯃꯥꯔꯤ ꯑꯗꯨꯅ ꯑꯣꯏꯔꯝꯃꯤ꯫ ꯔꯥꯖꯀꯨꯃꯥꯔꯤ ꯑꯗꯨꯅ ꯊꯣꯏꯕꯤ ꯆꯪꯂꯛꯄ ꯑꯗꯨ ꯎꯕꯗ ꯑꯁꯨꯝꯅ ꯍꯥꯏꯔꯛꯂꯝꯃꯤ, "ꯅꯍꯥꯛ ꯑꯩꯍꯥꯛꯄꯨ ꯎꯕ ꯉꯝꯕ꯭ꯔꯥ?" "ꯑꯩꯍꯥꯛ ꯉꯝꯃꯤ꯫ ꯑꯗꯨꯕꯨ ꯃꯈꯣꯏꯅꯗꯤ ꯍꯧꯗꯣꯡ ꯑꯃꯒꯨꯝꯅ ꯎꯏ꯫ ꯑꯩꯍꯥꯛꯅꯗꯤ ꯃꯤꯑꯣꯏꯕ ꯑꯃꯒꯨꯝꯅ ꯎꯏ꯫" ꯔꯥꯖꯀꯨꯃꯥꯔꯤ ꯑꯗꯨꯅ ꯑꯁꯨꯝꯅ ꯍꯥꯏꯔꯛꯂꯝꯃꯤ, "ꯅꯍꯥꯛ ꯌꯥꯝꯅ ꯄꯨꯛꯆꯦꯜ ꯆꯥꯎꯕ ꯃꯤꯁꯛ ꯑꯣꯏꯔꯝꯒꯅꯤ, ꯃꯔꯝꯗꯤ ꯅꯍꯥꯛꯅ ꯑꯩꯍꯥꯛꯄꯨ ꯎꯕ ꯐꯪꯂꯦ꯫ ꯃꯁꯤꯅ ꯇꯥꯛꯄꯗꯤ ꯅꯍꯥꯛ ꯌꯥꯝꯅ ꯐꯕ ꯃꯤꯑꯣꯏ ꯑꯃꯅꯤ꯫ ꯑꯩꯍꯥꯛ ꯅꯍꯥꯛꯄꯨ ꯊꯥꯖꯔꯒꯅꯤ꯫" ꯊꯣꯏꯕꯤꯅ ꯅꯣꯛꯂꯒ ꯈꯨꯝꯂꯛꯏ, "ꯑꯩꯍꯥꯛꯅ ꯑꯍꯥꯟꯕ ꯃꯤꯑꯣꯏ ꯑꯣꯏꯔꯝꯒꯅꯤ ꯍꯧꯗꯣꯡ ꯑꯃꯗꯒꯤ ꯊꯥꯖꯕ ꯑꯃ ꯐꯪꯂꯤꯕꯁꯦ꯫" ꯔꯥꯖꯀꯨꯃꯥꯔꯤ ꯑꯗꯨ ꯃꯊꯟꯇ ꯈꯟꯖꯔꯝꯃꯤ, ꯑꯩꯍꯥꯛꯀꯤ ꯊꯕꯛ ꯑꯁꯤꯕꯨ ꯃꯍꯥꯛꯅ ꯇꯧꯕꯤꯒꯗ꯭ꯔꯥ ꯇꯧꯕꯤꯔꯣꯏꯗ꯭ꯔꯥ ꯍꯥꯏꯗꯨꯅ꯫ ꯔꯥꯖꯀꯨꯃꯥꯔꯤ ꯑꯗꯨꯅ ꯍꯥꯏꯔꯛꯂꯝꯃꯤ, "ꯑꯩꯍꯥꯛꯀꯤ ꯃꯤꯡ ꯃꯌꯥ꯫ ꯑꯩꯍꯥꯛ ꯔꯥꯖꯀꯨꯃꯥꯔꯤꯅꯤ꯫ ꯑꯩꯍꯥꯛꯅ ꯍꯧꯗꯣꯡ ꯑꯁꯤꯒꯤ ꯁꯛꯂꯣꯟ ꯂꯧꯗꯨꯅ ꯂꯥꯛꯂꯤꯕꯁꯦ ꯑꯩꯒꯤ ꯏꯌꯥꯝꯕꯕꯨ ꯊꯤꯕ ꯂꯥꯛꯂꯤꯕꯅꯤ꯫ ꯑꯩꯍꯥꯛꯀꯤ ꯏꯌꯥꯝꯕꯗꯣ ꯐꯠꯇꯕ ꯂꯥꯏꯁꯣꯟ ꯑꯃꯗꯒꯤ ꯃꯍꯥꯛꯄꯨ ꯍꯧꯗꯣꯡ ꯑꯃꯒꯤ ꯁꯛꯂꯣꯟꯗ ꯑꯣꯜꯍꯟꯈꯤ꯫" "ꯅꯍꯥꯛꯀꯤ ꯏꯌꯥꯝꯕꯗꯣ ꯀꯩꯁꯨ ꯇꯧꯔꯝꯃꯣꯏ, ꯀꯩꯁꯨ ꯋꯥꯔꯨꯒꯅꯨꯋꯣ꯫" ꯔꯥꯖꯀꯨꯃꯥꯔꯤ ꯃꯌꯥꯅ ꯅꯨꯡꯉꯥꯏꯇꯕꯒꯤ ꯃꯥꯏꯊꯣꯡꯗ ꯑꯁꯨꯝꯅ ꯍꯥꯏꯔꯛꯂꯝꯃꯤ, "ꯑꯩꯍꯥꯛꯀꯤ ꯍꯧꯗꯣꯡ ꯑꯃꯒꯤ ꯋꯥꯈꯜ ꯑꯁꯤꯅꯗꯤ ꯃꯍꯥꯛꯄꯨ ꯂꯩꯔꯤ ꯍꯥꯏꯕꯁꯦ ꯈꯪꯗꯦ꯫ ꯑꯗꯨꯕꯨ ꯍꯧꯗꯣꯡ ꯑꯃꯒꯨꯝꯅ ꯍꯤꯡꯉꯤꯕ ꯑꯁꯤꯗꯤ ꯌꯥꯝꯅ ꯈꯨꯗꯣꯡꯊꯤꯅꯤꯡꯉꯥꯏ ꯑꯣꯏ꯫ ꯃꯔꯝꯗꯤ ꯇꯥꯏꯕꯪ ꯃꯤꯑꯣꯏꯕ ꯈꯨꯗꯤꯡꯃꯛ ꯑꯃꯠꯇ ꯄꯨꯛꯆꯦꯜ ꯃꯥꯟꯅꯗꯦ꯫" ꯊꯣꯏꯕꯤꯅ ꯑꯃꯨꯛ ꯈꯨꯝꯂꯛꯂꯝꯃꯤ, "ꯑꯗꯨꯕꯨ ꯔꯥꯖꯀꯨꯃꯥꯔꯤ ꯃꯌꯥ, ꯅꯍꯥꯛ ꯍꯧꯖꯤꯛꯁꯨ ꯔꯥꯖꯀꯨꯃꯥꯔꯤ ꯑꯣꯏꯔꯤ꯫ ꯅꯍꯥꯛꯀꯤ ꯁꯦꯅꯥꯄꯇꯤ ꯑꯃꯗꯤ ꯂꯥꯟꯃꯤꯁꯤꯡ ꯑꯃꯠꯇ ꯄꯨꯔꯛꯇ꯭ꯔꯤꯕ ꯀꯔꯤꯒꯤꯅꯣ? ꯃꯈꯣꯏꯁꯤꯡ ꯌꯥꯎꯕ ꯑꯗꯨꯅ ꯍꯦꯟꯅ ꯐꯔꯣꯏꯗꯕ꯭ꯔꯥ?" "ꯑꯩꯍꯥꯛꯅ ꯂꯣꯟꯅ ꯂꯥꯛꯂꯤꯕꯁꯤꯒꯤ ꯃꯔꯝꯗꯤ ꯑꯩꯍꯥꯛꯀꯤ ꯀꯀꯥꯗꯣ ꯌꯥꯝꯅ ꯐꯠꯇꯕ ꯃꯤꯑꯣꯏ ꯑꯃꯅꯤ꯫ ꯑꯗꯨꯒ ꯑꯩꯍꯥꯛꯀꯤ ꯄꯥꯕꯨꯡ ꯂꯩꯈꯤꯗ꯭ꯔꯕ ꯃꯇꯨꯡꯗꯒꯤ ꯅꯤꯡꯊꯧ ꯈꯨꯕꯝ ꯑꯗꯨꯁꯨ ꯂꯧꯈꯤ꯫ ꯑꯩꯍꯥꯛꯅ ꯈꯟꯕꯗ ꯑꯩꯍꯥꯛꯀꯤ ꯏꯌꯥꯝꯕꯗ ꯇꯥꯔꯤꯕ ꯐꯠꯇꯕ ꯂꯥꯏꯁꯣꯟ ꯑꯁꯦ, ꯃꯁꯤꯒꯤ ꯍꯧꯔꯛꯐꯝꯗꯤ ꯃꯍꯥꯛꯁꯨ ꯁꯔꯨꯛ ꯑꯃꯗꯤ ꯑꯣꯏꯔꯝꯒꯅꯤ꯫ ꯃꯁꯤꯅ ꯃꯔꯝ ꯑꯣꯏꯔꯒꯅꯤ ꯑꯩꯍꯥꯛꯅ ꯀꯅꯥꯁꯨ ꯍꯥꯏꯔꯝꯗꯅ ꯏꯊꯟꯇ ꯂꯥꯛꯂꯤꯕꯁꯦ꯫ ꯑꯗꯣ ꯀꯔꯤꯒꯤꯅꯣ ꯊꯣꯏꯕꯤ, ꯅꯍꯥꯛꯅ ꯃꯐꯝ ꯑꯁꯤꯗ ꯃꯈꯣꯏ ꯑꯁꯨꯛ ꯊꯤꯅ ꯅꯍꯥꯛꯄꯨ ꯂꯣꯏꯅꯕꯤꯔꯕꯁꯨ ꯊꯕꯛ ꯁꯨꯔꯤꯕꯁꯦ?" ꯊꯣꯏꯕꯤꯅ ꯃꯍꯥꯛꯀꯤ ꯋꯥꯔꯤꯁꯤꯡ ꯑꯗꯨ ꯂꯣꯏꯅ ꯂꯤꯔꯝꯃꯤ ꯑꯃꯗꯤ ꯃꯍꯥꯛꯅ ꯃꯍꯥꯛꯀꯤ ꯃꯕꯣꯛ ꯑꯗꯨꯕꯨ ꯅꯨꯡꯉꯥꯏꯕ ꯄꯨꯟꯁꯤ ꯑꯃꯗ ꯍꯤꯡꯍꯟꯕ ꯄꯥꯝꯖꯕ ꯑꯃꯁꯨꯡ ꯃꯍꯥꯛꯅ ꯄꯩꯁꯥ ꯀꯟꯅ ꯇꯥꯜꯂꯤꯕꯒꯤ ꯃꯔꯝꯁꯤꯡ꯫ ꯔꯥꯖꯀꯨꯃꯥꯔꯤ ꯃꯌꯥꯅ ꯑꯁꯨꯝꯅ ꯍꯥꯏꯔꯛꯂꯝꯃꯤ, "ꯃꯁꯤꯅ ꯌꯥꯔꯕ꯭ꯔꯥ? ꯑꯩꯍꯥꯛ ꯅꯍꯥꯛꯀꯤ ꯃꯇꯦꯡ ꯄꯥꯡꯒꯦ꯫" ꯊꯣꯏꯕꯤꯅ ꯑꯃꯨꯛ ꯈꯨꯝꯂꯛꯂꯝꯃꯤ, "ꯃꯁꯤꯅ ꯌꯥꯖꯔꯒꯅꯤ꯫ ꯑꯗꯨꯕꯨ ꯃꯐꯝ ꯑꯁꯤꯗꯒꯤ ꯊꯕꯛ ꯑꯃ ꯊꯤꯕ ꯍꯥꯏꯕꯁꯦ ꯌꯥꯝꯅ ꯑꯔꯨꯕ ꯑꯣꯏꯒꯅꯤ꯫" ꯔꯥꯖꯀꯨꯃꯥꯔꯤ ꯃꯌꯥꯅ ꯍꯥꯏꯔꯛꯂꯝꯃꯤ, "ꯑꯩꯈꯣꯏ ꯌꯦꯡꯂꯁꯤ꯫ ꯑꯗꯨꯕꯨ ꯅꯍꯥꯛꯁꯨ ꯑꯩꯍꯥꯛꯀꯤ ꯃꯇꯦꯡ ꯑꯃꯗꯤ ꯄꯥꯡꯕ ꯇꯥꯕꯅꯤ꯫" ꯊꯣꯏꯕꯤꯅ ꯑꯁꯨꯝꯅ ꯈꯨꯝꯂꯛꯂꯝꯃꯤ, "ꯑꯩꯍꯥꯛ ꯁꯣꯏꯗꯅꯃꯛ ꯃꯇꯦꯡ ꯄꯥꯡꯖꯒꯦ꯫" ꯔꯥꯖꯀꯨꯃꯥꯔꯤ ꯃꯌꯥ ꯃꯍꯥꯛ ꯍꯔꯥꯎꯅ ꯍꯥꯏꯔꯛꯂꯝꯃꯤ, "ꯅꯍꯥꯛꯅ ꯑꯩꯍꯥꯛꯄꯨꯁꯨ ꯎꯕ ꯉꯝꯂꯕꯅꯤꯅ ꯑꯩꯍꯥꯛꯀꯤ ꯏꯌꯥꯝꯕ ꯑꯗꯨꯁꯨ ꯎꯕ ꯉꯝꯂꯒꯅꯤ꯫ ꯑꯩꯍꯥꯛꯅ ꯈꯟꯕꯗ ꯑꯩꯍꯥꯛꯅ ꯃꯍꯥꯛꯄꯨ ꯎꯕ ꯃꯇꯝꯗ ꯅꯍꯥꯛꯀ ꯑꯩꯍꯥꯛꯀ ꯂꯣꯏꯅꯅ ꯂꯥꯛꯇꯨꯅ ꯃꯈꯣꯏꯒꯤ ꯂꯥꯏꯁꯣꯟ ꯑꯗꯨꯕꯨ ꯂꯧꯊꯣꯛꯄꯤꯒꯗꯕꯅꯤ꯫" "ꯍꯣꯏ, ꯑꯩꯍꯥꯛ ꯁꯣꯏꯗꯅ ꯄꯥꯡꯖꯒꯦ꯫" ꯃꯈꯣꯏ ꯑꯅꯤ ꯄꯨꯟꯅ ꯏꯪꯈ꯭ꯔꯕ ꯅꯨꯡꯁꯤꯠ ꯃꯔꯛ ꯑꯗꯨꯗ ꯂꯥꯛꯂꯝꯃꯤ꯫ ꯑꯁꯨꯝ ꯂꯥꯛꯄꯅ ꯎꯖꯥꯎ ꯑꯃꯒꯤ ꯃꯅꯥꯛꯇ ꯊꯨꯡꯂꯝꯃꯤ꯫ ꯔꯥꯖꯀꯨꯃꯥꯔꯤ ꯃꯌꯥꯅ ꯎ ꯄꯥꯝꯕꯤ ꯑꯗꯨꯒꯤ ꯃꯅꯥꯛꯇ ꯃꯍꯥꯛꯀꯤ ꯃꯤꯇ꯭ꯔꯪ ꯑꯗꯨꯅ ꯁꯅꯥꯒꯤ ꯎꯄꯨ ꯑꯃ ꯊꯣꯛꯍꯜꯂꯝꯃꯤ꯫ ꯃꯗꯨ ꯍꯥꯡꯗꯣꯛꯇꯨꯅ ꯁꯅꯥ ꯁꯦꯂꯦꯛ ꯈꯔ ꯈꯥꯎ ꯑꯃꯗ ꯌꯣꯝꯗꯨꯅ ꯊꯣꯏꯕꯤꯗ ꯄꯤꯔꯝꯃꯤ꯫ ꯔꯥꯖꯀꯨꯃꯥꯔꯤ ꯃꯌꯥꯅ ꯑꯁꯨꯝꯅ ꯍꯥꯏꯔꯛꯂꯝꯃꯤ, "ꯃꯁꯤꯒꯤ ꯁꯅꯥꯒꯤ ꯈꯧꯖꯥꯎ ꯑꯁꯤ ꯂꯧꯔꯣ, ꯑꯗꯨꯒ ꯅꯍꯥꯛꯀꯤ ꯏꯕꯣꯛ ꯑꯗꯨꯗ ꯄꯤꯔꯣ꯫ ꯍꯧꯖꯤꯛꯇꯤ ꯅꯍꯥꯛ ꯑꯃꯨꯛ ꯍꯟꯅ ꯐꯠꯇ꯭ꯔꯕ ꯃꯈꯣꯏꯒꯤ ꯃꯌꯨꯝ ꯑꯗꯨꯗ ꯊꯕꯛ ꯁꯨꯕ ꯑꯃꯨꯛ ꯍꯟꯅ ꯆꯠꯂꯨꯔꯒꯅꯨ꯫" ꯊꯣꯏꯕꯤꯅ ꯈꯨꯝꯂꯛꯂꯝꯃꯤ, "ꯊꯥꯒꯠꯆꯔꯤ ꯔꯥꯖꯀꯨꯃꯥꯔꯤ ꯃꯌꯥ꯫" ꯃꯁꯤ ꯍꯥꯏꯔꯗꯨꯅ ꯊꯣꯏꯕꯤꯅ ꯁꯅꯥ ꯈꯧꯖꯥꯎ ꯑꯗꯨ ꯂꯧꯁꯤꯜꯂꯤ꯫ ꯔꯥꯖꯀꯨꯃꯥꯔꯤ ꯃꯌꯥꯅ ꯊꯣꯏꯕꯤꯗ ꯌꯦꯡꯂꯗꯨꯅ ꯍꯥꯏꯔꯛꯂꯝꯃꯤ, "ꯑꯗꯨꯕꯨ ꯍꯧꯖꯤꯛꯀꯤ ꯁꯅꯥ ꯈꯔ ꯑꯁꯤꯅ ꯇꯨꯡ ꯀꯣꯏꯕ ꯐꯥꯎꯕꯗꯤ ꯌꯥꯗꯕꯅꯤꯅ, ꯅꯍꯥꯛꯅ ꯇꯧꯕ ꯌꯥꯕ ꯊꯕꯛ ꯍꯥꯏꯕꯗꯣ ꯃꯗꯨ ꯈꯟꯅꯁꯤ꯫ ꯂꯥꯛꯑꯣ, ꯆꯠꯂꯁꯤ ꯅꯍꯥꯛꯀꯤ ꯌꯨꯝ ꯑꯗꯨꯗ꯫" ꯃꯈꯣꯏ ꯑꯅꯤ ꯄꯨꯟꯅ ꯊꯣꯏꯕꯤꯒꯤ ꯃꯌꯨꯝ ꯑꯗꯨꯗ ꯂꯥꯛꯂꯝꯃꯤ꯫ ꯅꯨꯃꯤꯗꯥꯡ ꯑꯗꯨꯁꯨ ꯂꯣꯏꯁꯤꯜꯂꯛꯀꯗꯧꯔꯦ꯫ ꯔꯥꯖꯀꯨꯃꯥꯔꯤ ꯃꯌꯥꯅ ꯑꯁꯨꯝꯅ ꯍꯥꯏꯔꯛꯂꯝꯃꯤ, "ꯊꯣꯏꯕꯤ, ꯑꯩꯍꯥꯛ ꯃꯐꯝ ꯑꯁꯤꯗ ꯉꯥꯏꯔꯝꯂꯒꯦ, ꯃꯔꯝꯗꯤ ꯅꯍꯥꯛꯅ ꯑꯩꯍꯥꯛꯀ ꯋꯥꯔꯤ ꯁꯥꯟꯅꯕ ꯃꯇꯝꯗ ꯅꯈꯣꯏ ꯏꯕꯣꯛ ꯑꯗꯨꯅ ꯅꯍꯥꯛꯄꯨ ꯆꯣꯏꯔꯣꯜ ꯂꯣꯜꯂꯤ ꯍꯥꯏꯗꯨꯅ ꯈꯟꯕꯤꯈ꯭ꯔꯅꯤ꯫" ꯊꯣꯏꯕꯤꯅ ꯑꯃꯨꯛ ꯈꯨꯝꯂꯛꯂꯝꯃꯤ, "ꯅꯪ ꯑꯩꯒꯤ ꯀꯥꯗ ꯑꯣꯏꯅ ꯆꯪꯉꯣ, ꯊꯣꯡꯅꯥꯎꯔꯣꯝꯗꯒꯤ꯫" ꯊꯣꯏꯕꯤ ꯏꯃꯨꯡꯗ ꯆꯪꯂꯛꯂꯝꯃꯤ, ꯃꯕꯣꯛꯄꯨ ꯀꯧꯔꯝꯃꯤ꯫ ꯒꯥꯌꯇ꯭ꯔꯤꯅ ꯈꯨꯝꯂꯛꯂꯝꯃꯤ, "ꯏꯁꯨ ꯊꯣꯏꯕꯤ ꯍꯜꯂꯛꯑꯦꯗꯅ꯫" "ꯑꯕꯣꯛ, ꯌꯦꯡꯉꯣ, ꯑꯩꯅ ꯄꯨꯔꯛꯏꯕ ꯁꯦꯟꯐꯝꯁꯤꯡ ꯑꯁꯦ꯫" "ꯏꯁꯨ ꯊꯣꯏꯕꯤ, ꯅꯍꯥꯛꯇꯤ ꯁꯦꯟꯐꯝꯁꯤꯡ ꯑꯁꯤ ꯀꯗꯥꯏꯗꯒꯤꯅꯣ?" "ꯕꯣꯕꯣꯛ, ꯗꯥꯎ ꯌꯥꯕ ꯍꯥꯏꯕꯗꯨꯅꯤ꯫ ꯍꯧꯖꯤꯛꯇꯤ ꯑꯩꯈꯣꯏ ꯌꯥꯝ ꯅꯨꯡꯉꯥꯏꯅ ꯂꯩꯔꯗꯕꯅꯤ꯫" ꯃꯗꯨꯒꯤ ꯅꯨꯃꯤꯠ ꯑꯗꯨꯗ, ꯅꯨꯃꯤꯠ ꯑꯗꯨꯅ ꯉꯥꯜꯂꯤ ꯉꯥꯜꯂꯤ ꯊꯣꯔꯛꯄ ꯃꯇꯝꯅꯤ꯫ ꯔꯥꯖꯀꯨꯃꯥꯔꯤ ꯃꯌꯥꯅ ꯊꯣꯏꯕꯤꯒꯤ ꯀꯥ ꯑꯗꯨꯗ ꯐꯤ ꯇꯥꯏꯅꯅꯕ ꯈꯨꯠꯂꯥꯏꯁꯤꯡ ꯑꯗꯨ ꯂꯩꯔꯝꯕ ꯑꯗꯨ ꯎꯕꯗ ꯑꯁꯨꯝꯅ ꯍꯥꯏꯔꯛꯂꯝꯃꯤ, "ꯊꯣꯏꯕꯤ, ꯀꯅꯥꯒꯤꯅꯣ ꯃꯁꯤꯕꯣ? ꯅꯪꯕꯨ ꯐꯤ ꯇꯥꯏꯊꯣꯛ ꯇꯥꯏꯁꯤꯟ ꯍꯩꯕ꯭ꯔꯣ?" "ꯑꯩ ꯌꯥꯝ ꯄꯥꯝꯖꯩ꯫ ꯐꯤꯔꯣꯜꯒꯤ ꯃꯑꯣꯡ ꯁꯦꯝꯕꯅꯆꯤꯡꯕꯁꯦ ꯌꯥꯝ ꯄꯥꯝꯖꯩ꯫" ꯃꯤꯀꯨꯞ ꯑꯗꯨꯗ ꯔꯥꯖꯀꯨꯃꯥꯔꯤ ꯃꯌꯥꯅ ꯐꯤ ꯃꯆꯨ ꯀꯌꯥ ꯌꯥꯎꯕ ꯎꯄꯨ ꯑꯆꯧꯕ ꯑꯃ ꯃꯍꯥꯛꯀꯤ ꯃꯤꯇ꯭ꯔꯪ ꯑꯗꯨꯅ ꯊꯣꯛꯍꯜꯂꯝꯃꯤ꯫ ꯃꯈꯥ ꯇꯥꯅ ꯑꯃꯨꯛ ꯍꯥꯏꯔꯛꯂꯝꯃꯤ, "ꯊꯣꯏꯕꯤ, ꯃꯁꯤꯗꯒꯤ ꯅꯍꯥꯛꯅ ꯄꯥꯝꯖꯕ ꯃꯆꯨ ꯑꯃ ꯈꯜꯂꯔꯣ꯫" "ꯃꯁꯤꯒꯤ ꯑꯉꯥꯡꯕ ꯃꯆꯨꯁꯦ꯫" "ꯑꯗꯨꯗꯤ ꯐꯔꯦ, ꯅꯍꯥꯛ ꯅꯃꯤꯠ ꯑꯗꯨ ꯎꯏꯁꯤꯟꯗꯨꯅ ꯅꯍꯥꯛꯅ ꯍꯔꯥꯎꯖꯕ ꯄꯣꯠꯁꯛ ꯑꯃꯗ ꯌꯦꯡꯉꯨ꯫" ꯊꯣꯏꯕꯤ ꯃꯃꯤꯠꯇꯨ ꯎꯏꯁꯤꯟꯗꯨꯅ ꯐꯖꯔꯕ ꯎꯆꯦꯛ ꯑꯃꯒꯤ ꯁꯛ ꯑꯗꯨ ꯁꯥꯒꯠꯂꯝꯃꯤ꯫ ꯃꯍꯥꯛ ꯃꯣꯃꯣꯟ ꯅꯣꯛꯇꯨꯅ ꯃꯃꯥꯏ ꯑꯗꯨ ꯄꯥꯡꯊꯣꯔꯛꯇꯨꯅ ꯍꯥꯏꯔꯛꯂꯝꯃꯤ, "ꯑꯩꯍꯥꯛꯅ ꯈꯟꯕ ꯑꯗꯨꯗꯤ꯫" ꯔꯥꯖꯀꯨꯃꯥꯔꯤ ꯃꯌꯥꯅ ꯍꯥꯏꯔꯛꯂꯝꯃꯤ, "ꯊꯣꯏꯕꯤ, ꯅꯍꯥꯛꯅ ꯎꯖꯕ ꯄꯨꯝꯅꯃꯛ ꯅꯍꯥꯛꯅ ꯁꯦꯝꯒꯗꯧꯔꯤꯕ ꯐꯤꯔꯣꯜ ꯑꯗꯨꯗ ꯍꯥꯞꯇꯨꯅ ꯍꯛꯆꯤꯜꯂꯨ꯫" ꯊꯣꯏꯕꯤ ꯃꯍꯥꯛꯀꯤ ꯋꯥꯈꯜꯗ ꯁꯥꯒꯠꯈꯤꯕ ꯎꯆꯦꯛ ꯑꯗꯨꯒꯤ ꯁꯛꯇꯝ ꯀꯌꯥ ꯍꯛꯂꯒ ꯐꯤꯖꯣꯜ ꯀꯌꯥ ꯁꯦꯝꯂꯝꯃꯤ꯫ ꯔꯥꯖꯀꯨꯃꯥꯔꯤ ꯃꯌꯥꯅ ꯑꯁꯨꯝꯅ ꯍꯥꯏꯔꯛꯂꯝꯃꯤ, "ꯊꯣꯏꯕꯤ, ꯑꯩꯈꯣꯏ ꯐꯤꯔꯣꯜꯁꯤꯡ ꯑꯁꯦ ꯌꯣꯟꯅꯅꯕꯒꯤꯗꯃꯛ ꯑꯩꯈꯣꯏ ꯆꯠꯂꯁꯦ꯫" ꯃꯈꯣꯏ ꯑꯅꯤ ꯄꯨꯟꯅ ꯀꯩꯊꯦꯜ ꯑꯃꯗ ꯂꯥꯛꯃꯤꯟꯅꯔꯝꯃꯤ꯫ ꯃꯍꯥꯛꯀꯤ ꯐꯖꯔꯕ ꯅꯤꯡꯊꯤꯔꯕ ꯐꯤꯖꯣꯜ ꯑꯗꯨ ꯎꯕꯗ ꯃꯤꯌꯥꯝ ꯑꯗꯨ ꯉꯛꯂꯝꯃꯤ꯫ ꯃꯍꯥꯛꯀꯤ ꯐꯤꯖꯣꯜꯁꯤꯡ ꯑꯗꯨ ꯃꯤꯌꯥꯝꯅ ꯂꯣꯏꯅ ꯂꯩꯈꯤꯔꯝꯃꯤ꯫ ꯊꯣꯏꯕꯤꯅ ꯍꯜꯂꯛꯄ ꯂꯝꯕꯤ ꯑꯗꯨꯗ ꯔꯥꯖꯀꯨꯃꯥꯔꯤ ꯃꯌꯥꯗ ꯑꯁꯨꯝꯅ ꯍꯥꯏꯔꯛꯂꯝꯃꯤ, "ꯁꯦꯟꯐꯝ ꯑꯁꯦ ꯌꯥꯝꯅ ꯌꯥꯝꯈ꯭ꯔꯦ꯫ ꯑꯩꯍꯥꯛꯀꯤ ꯏꯕꯣꯛꯀ ꯄꯨꯟꯁꯤ ꯑꯁꯦ ꯌꯥꯝꯅ ꯅꯨꯡꯉꯥꯏꯕ ꯍꯥꯏꯕꯗꯣ ꯑꯣꯏꯔꯒꯅꯤ꯫" ꯔꯥꯖꯀꯨꯃꯥꯔꯤ ꯃꯌꯥꯁꯨ ꯅꯣꯛꯂꯗꯨꯅ ꯈꯨꯝꯂꯛꯂꯝꯃꯤ, "ꯅꯍꯥꯛꯅ ꯄꯥꯝꯖꯕ ꯍꯔꯥꯎꯖꯕ ꯊꯕꯛꯁꯤꯡ ꯑꯗꯣ ꯑꯗꯨꯝ ꯇꯧ ꯊꯣꯏꯕꯤ꯫ ꯅꯍꯥꯛ ꯑꯃꯗꯤ ꯅꯍꯥꯛꯀꯤ ꯕꯨꯕꯣꯛ, ꯅꯈꯣꯏ ꯑꯅꯤ ꯅꯨꯡꯉꯥꯏꯕꯒꯤ ꯄꯨꯟꯁꯤ ꯁꯣꯏꯗꯅ ꯑꯣꯏꯔꯛꯀꯅꯤ ꯍꯥꯏꯕꯗꯣ ꯑꯩꯍꯥꯛꯅ ꯈꯜꯂꯤ꯫" ꯃꯇꯝꯗꯤ ꯈꯪꯍꯧꯗꯦ, ꯊꯣꯏꯕꯤ ꯃꯍꯥꯛꯅ ꯇꯥꯟꯖꯕ ꯄꯩꯁꯥ ꯑꯗꯨꯅ ꯃꯍꯥꯛꯀꯤ ꯐꯖꯔꯕ ꯌꯨꯝ ꯑꯃꯁꯨ ꯁꯥꯗꯨꯅ ꯌꯨꯝ ꯑꯗꯨꯗ ꯃꯁꯤꯜ ꯃꯅꯥꯏꯁꯨ ꯊꯝꯂꯝꯃꯤ꯫ ꯊꯣꯏꯕꯤꯅ ꯔꯥꯖꯀꯨꯃꯥꯔꯤ ꯃꯌꯥꯗ ꯑꯁꯨꯝꯅ ꯍꯔꯥꯎꯕ ꯅꯨꯡꯉꯥꯏꯕꯒ ꯂꯣꯏꯅꯅ ꯍꯥꯏꯔꯛꯂꯝꯃꯤ, "ꯔꯥꯖꯀꯨꯃꯥꯔꯤ ꯃꯌꯥ, ꯃꯁꯤ ꯄꯨꯝꯅꯃꯛ ꯑꯁꯤꯅꯤ ꯑꯩꯍꯥꯛꯅ ꯄꯥꯝꯖꯔꯤꯕ, ꯅꯤꯡꯖꯔꯛꯄ ꯄꯨꯝꯅꯃꯛ ꯅꯍꯥꯛꯅ ꯊꯨꯡꯍꯟꯕꯤꯔꯦ꯫" ꯔꯥꯖꯀꯨꯃꯥꯔꯤ ꯃꯌꯥꯁꯨ ꯅꯣꯛꯆꯔꯒ ꯍꯥꯏꯔꯛꯂꯝꯃꯤ, "ꯊꯥꯒꯠꯆꯔꯤ꯫ ꯍꯧꯖꯤꯛꯇꯤ ꯑꯩꯍꯥꯛꯁꯨ ꯅꯍꯥꯛꯀꯤ ꯅꯐꯝꯗ ꯍꯥꯏꯈꯤꯕ ꯋꯥ ꯑꯗꯣ ꯉꯥꯛꯄ ꯂꯣꯏꯔꯕꯅꯤꯅ ꯑꯩꯍꯥꯛꯀꯤ ꯃꯇꯦꯡ ꯑꯗꯨꯁꯨ ꯄꯥꯡꯕꯤꯕ ꯇꯥꯕꯅꯤ꯫ ꯑꯩꯍꯥꯛ ꯁꯣꯏꯗꯅ ꯄꯥꯡꯒꯅꯤꯌꯦ꯫" ꯑꯁꯨꯝꯅ ꯊꯣꯏꯕꯤꯅ ꯆꯤꯡꯅꯕ ꯂꯩꯇꯅ ꯈꯨꯝꯂꯛꯂꯝꯃꯤ꯫ ꯔꯥꯖꯀꯨꯃꯥꯔꯤ ꯃꯌꯥꯅ ꯑꯁꯨꯝꯅ ꯍꯥꯏꯔꯛꯂꯝꯃꯤ, "ꯑꯩꯍꯥꯛꯀꯤ ꯏꯌꯥꯝꯕꯒꯤ ꯂꯥꯏꯁꯣꯟ ꯑꯗꯨꯕꯨ ꯊꯨꯒꯥꯏꯅꯕ, ꯃꯥꯡꯈꯤꯅꯕ ꯅꯍꯥꯛꯅ ꯃꯇꯦꯡ ꯄꯥꯡꯕꯤꯕ ꯇꯥꯏ꯫" "ꯍꯣꯏ, ꯑꯗꯨꯕꯨ ꯅꯍꯥꯛꯀꯤ ꯏꯌꯥꯝꯕ ꯑꯗꯨꯕꯨ ꯃꯐꯝ ꯀꯗꯥꯏꯗ ꯊꯤꯒꯅꯤ?" ꯔꯥꯖꯀꯨꯃꯥꯔꯤ ꯃꯌꯥꯅ ꯍꯥꯏꯔꯛꯂꯝꯃꯤ, "ꯑꯩꯍꯥꯛꯀꯤ ꯍꯧꯗꯣꯡ ꯑꯁꯤꯒꯤ ꯋꯥꯈꯜꯂꯣꯟ ꯑꯁꯤꯅ ꯃꯍꯥꯛꯄꯨ ꯑꯅꯛꯄ ꯈꯨꯡꯒꯪ ꯑꯁꯤꯗ ꯂꯩꯔꯤ ꯍꯥꯏꯕꯗꯤ ꯇꯥꯛꯂꯤ꯫ ꯑꯩꯈꯣꯏ ꯆꯠꯅꯅꯕ ꯇꯧꯁꯦ꯫" ꯊꯣꯏꯕꯤ ꯍꯣꯏ ꯍꯥꯏꯔꯝꯂꯒ ꯏꯃꯨꯡꯂꯣꯝꯗ ꯃꯕꯣꯛꯀꯤ ꯃꯅꯥꯛꯇ ꯆꯪꯁꯤꯟꯗꯨꯅ ꯍꯥꯏꯔꯛꯂꯝꯃꯤ, "ꯕꯨꯕꯣꯛ, ꯑꯩꯍꯥꯛ ꯃꯇꯝ ꯈꯔ ꯈꯨꯜ ꯑꯁꯦ ꯊꯥꯗꯣꯛꯄ ꯇꯥꯔꯦ꯫ ꯑꯩꯍꯥꯛ ꯑꯇꯣꯞꯄ ꯂꯩꯕꯥꯛꯀꯤ ꯅꯤꯡꯊꯧꯒꯤ ꯄꯤꯅꯅꯕ ꯐꯤꯖꯣꯜ ꯈꯔ ꯂꯩꯕ ꯆꯠꯀꯗꯕꯅꯤ꯫ ꯏꯕꯣꯛꯀꯤꯗꯃꯛꯇꯗꯤ ꯏꯅꯦ ꯊꯥꯗꯣꯏꯅ ꯌꯦꯡꯁꯤꯟꯕꯤꯒꯅꯤ꯫ ꯅꯠꯇꯕ꯭ꯔꯅꯦ, ꯏꯅꯦ ꯊꯥꯗꯣꯏ?" ꯃꯅꯦ ꯊꯥꯗꯣꯏꯅ ꯑꯃꯨꯛ ꯈꯨꯝꯂꯛꯂꯝꯃꯤ, "ꯍꯣꯏ, ꯍꯣꯏ, ꯑꯩꯍꯥꯛ ꯌꯦꯡꯁꯤꯟꯒꯅꯤ꯫" "ꯐꯔꯦ, ꯐꯔꯦ, ꯆꯠꯂꯨꯔꯣ꯫ ꯑꯁꯣꯏ ꯑꯉꯥꯝ ꯌꯥꯎꯗꯅ ꯍꯜꯂꯛꯄ ꯑꯣꯏꯌꯨꯀꯣ, ꯏꯁꯨ ꯊꯣꯏꯕꯤ꯫" ꯑꯁꯨꯝꯅ ꯊꯣꯏꯕꯤ ꯑꯃꯗꯤ ꯔꯥꯖꯀꯨꯃꯥꯔꯤ ꯃꯌꯥ ꯈꯨꯜ ꯑꯗꯨ ꯂꯥꯟꯊꯣꯔꯛꯇꯨꯅ ꯑꯇꯣꯞꯄ ꯈꯨꯜ ꯑꯃꯗ ꯊꯨꯡꯂꯝꯃꯤ꯫ ꯔꯥꯖꯀꯨꯃꯥꯔꯤ ꯃꯌꯥꯅ ꯍꯥꯏꯔꯛꯂꯝꯃꯤ, "ꯑꯩꯍꯥꯛ ꯃꯍꯥꯛꯄꯨ ꯀꯗꯥꯏꯗ ꯂꯩꯒꯦ ꯍꯥꯏꯕꯗꯣ ꯑꯩꯍꯥꯛꯀꯤ ꯋꯥꯈꯜ ꯑꯁꯤꯅ ꯈꯪꯂꯦ꯫" ꯃꯁꯤ ꯍꯥꯏꯔꯗꯨꯅ ꯔꯥꯖꯀꯨꯃꯥꯔꯤ ꯃꯌꯥꯗꯨ ꯆꯦꯟꯈꯤ꯫ ꯊꯣꯏꯕꯤꯁꯨ ꯔꯥꯖꯀꯨꯃꯥꯔꯤ ꯃꯌꯥꯕꯨ ꯀꯧꯖꯗꯨꯅ ꯆꯦꯜꯂꯛꯏ꯫ ꯑꯁꯨꯝ ꯆꯦꯜꯂꯛꯄꯅ ꯔꯥꯖꯀꯨꯃꯥꯔꯤ ꯃꯌꯥ ꯑꯃꯗꯤ ꯃꯍꯥꯛꯀꯤ ꯃꯌꯥꯝꯕ ꯑꯗꯨ ꯊꯦꯡꯅꯔꯝꯃꯤ꯫ ꯔꯥꯖꯀꯨꯃꯥꯔꯤ ꯃꯌꯥꯅ ꯍꯔꯥꯎꯅ ꯑꯁꯨꯝꯅ ꯍꯥꯏꯔꯛꯂꯝꯃꯤ, "ꯊꯣꯏꯕꯤ, ꯍꯧꯖꯤꯛꯇꯤ ꯑꯩꯍꯥꯛꯀꯤ ꯏꯌꯥꯝꯕꯗꯣ ꯐꯪꯂꯦ꯫ ꯅꯍꯥꯛ ꯑꯩꯍꯥꯛꯀꯤ ꯏꯌꯥꯝꯕ ꯑꯁꯤꯕꯨ ꯃꯤꯑꯣꯏꯕꯒꯤ ꯁꯛꯇꯝꯗ ꯎꯕ ꯉꯝꯕ꯭ꯔꯥ?" ꯊꯣꯏꯕꯤ ꯃꯥꯏꯊꯣꯡ ꯃꯛꯁꯤꯟꯗꯨꯅ ꯈꯨꯝꯂꯛꯂꯝꯃꯤ, "ꯃꯗꯨꯗꯤ ꯑꯩꯍꯥꯛ ꯉꯝꯗ꯭ꯔꯦ ꯃꯌꯥ꯫ ꯑꯩꯍꯥꯛꯅ ꯎꯔꯤꯕ ꯍꯥꯏꯕꯕꯨ ꯃꯍꯥꯛꯀꯤ ꯍꯧꯗꯣꯡ ꯑꯁꯤꯒꯤ ꯁꯛꯐꯝ ꯑꯁꯤ ꯈꯛꯇꯅꯤ꯫" ꯔꯥꯖꯀꯨꯃꯥꯔꯤ ꯃꯌꯥꯁꯨ ꯍꯥꯏꯐꯝ ꯈꯪꯂꯝꯗꯦ, ꯑꯁꯨꯝꯅ ꯍꯥꯏꯔꯛꯂꯝꯃꯤ, "ꯑꯗꯨꯕꯨ ꯅꯍꯥꯛꯇꯤ ꯑꯩꯍꯥꯛꯄꯨ ꯎꯕ ꯉꯝꯂꯤꯕ ꯑꯁꯤꯗꯤ ꯅꯍꯥꯛꯀꯤ ꯃꯤꯠ ꯑꯗꯣ ꯑꯃꯨꯛꯇꯪ ꯎꯏꯁꯤꯟꯗꯨꯅ ꯌꯦꯡꯂꯨ꯫" ꯔꯥꯖꯀꯨꯃꯥꯔ ꯑꯗꯨꯅ ꯍꯥꯏꯔꯛꯂꯝꯃꯤ, "ꯏꯕꯨꯡꯒꯤ ꯏꯕꯦꯝꯃ, ꯃꯍꯥꯛꯇꯤ ꯌꯥꯝꯅꯁꯨ ꯑꯉꯥꯡ ꯑꯣꯏꯔꯤ, ꯑꯗꯨꯒ ꯑꯩꯒꯤ ꯂꯥꯏꯁꯣꯟ ꯑꯁꯤꯕꯨ ꯊꯨꯒꯥꯏꯕ ꯉꯝꯒꯗꯕ ꯃꯤꯁꯛ ꯑꯗꯣ ꯆꯍꯤ 60 ꯍꯦꯜꯂꯕ ꯑꯃꯁꯨꯡ ꯄꯨꯛꯆꯦꯜ ꯌꯥꯝꯅ ꯆꯥꯎꯕ ꯃꯤꯁꯨ ꯑꯣꯏꯒꯗꯕꯅꯤ꯫" ꯊꯣꯏꯕꯤ ꯃꯈꯣꯏ ꯑꯅꯤꯅ ꯍꯥꯏꯅꯔꯤꯕ ꯋꯥꯁꯤꯡ ꯑꯗꯨ ꯒ꯭ꯌꯥꯟ ꯇꯥꯔꯝꯗꯦ꯫ ꯔꯥꯖꯀꯨꯃꯥꯔꯤ ꯃꯌꯥꯅ ꯁꯥꯟꯅꯔꯤꯕ ꯋꯥꯔꯤ ꯄꯨꯝꯕ ꯂꯤꯔꯝꯃꯤ꯫ ꯊꯣꯏꯕꯤꯅ ꯍꯥꯏꯔꯛꯂꯝꯃꯤ, "ꯑꯩꯍꯥꯛꯅ ꯃꯇꯦꯡ ꯄꯥꯡꯕ ꯉꯝꯂꯔꯣꯏ, ꯑꯗꯨꯕꯨ ꯑꯩꯍꯥꯛꯁꯨ ꯌꯥꯝꯅꯗꯤ ꯅꯨꯡꯉꯥꯏꯇꯕ ꯐꯥꯎꯏ꯫" "ꯊꯣꯏꯕꯤ, ꯅꯍꯥꯛꯅ ꯑꯩꯍꯥꯛꯀꯤ ꯑꯁꯨꯛ ꯌꯥꯝ ꯇꯧꯕꯤꯔꯤꯕꯁꯤꯗꯤ ꯑꯩꯍꯥꯛꯀꯤ ꯏꯌꯥꯝꯕ ꯑꯁꯤꯕꯨ ꯐꯪꯅꯅꯕ ꯍꯣꯠꯅꯕꯗ ꯃꯇꯦꯡ ꯌꯥꯝꯅ ꯄꯥꯡꯕꯤꯈꯤꯕꯅꯤ꯫ ꯍꯧꯖꯤꯛꯇꯤ ꯅꯍꯥꯛ ꯌꯨꯝꯗ ꯍꯜꯂꯣ, ꯑꯗꯨꯒ ꯅꯍꯥꯛꯀꯤ ꯑꯕꯣꯛ ꯑꯗꯨꯒ ꯅꯨꯡꯉꯥꯏꯕ ꯄꯨꯟꯁꯤ ꯍꯥꯏꯕꯗꯣ ꯑꯣꯏꯗꯨꯅ ꯍꯤꯡꯂꯨꯔꯣ꯫" ꯊꯣꯏꯕꯤꯁꯨ ꯔꯥꯖꯀꯨꯃꯥꯔꯤ ꯃꯌꯥꯒ ꯑꯃꯨꯛ ꯍꯟꯅ ꯎꯅꯕ ꯐꯪꯂꯔꯣꯏꯗ꯭ꯔꯥ ꯈꯟꯕꯗ ꯌꯥꯝꯅ ꯅꯨꯡꯉꯥꯏꯔꯝꯗꯦ꯫ ꯑꯁꯨꯝꯅ ꯈꯨꯝꯂꯛꯂꯝꯃꯤ, "ꯑꯗꯨꯕꯨ ꯑꯩꯍꯥꯛꯇꯤ ꯅꯍꯥꯛꯀ ꯂꯣꯏꯅꯕꯁꯦ ꯌꯥꯝꯅ ꯅꯨꯡꯉꯥꯏꯖꯩ꯫" "ꯑꯩꯍꯥꯛꯁꯨ ꯈꯪꯉꯦ ꯊꯣꯏꯕꯤ, ꯑꯗꯨꯕꯨ ꯑꯩꯍꯥꯛꯁꯨ ꯑꯩꯍꯥꯛꯀꯤ ꯂꯝꯕꯤꯗ ꯆꯠꯄ ꯇꯥꯕꯅꯤ, ꯅꯍꯥꯛꯁꯨ ꯅꯍꯥꯛꯀꯤ ꯂꯝꯕꯤꯗ꯫" ꯊꯣꯏꯕꯤꯅ ꯈꯨꯝꯂꯛꯂꯝꯃꯤ, "ꯐꯔꯦ, ꯑꯗꯣ ꯑꯩꯍꯥꯛꯅ ꯅꯍꯥꯛꯀꯤ ꯀꯔꯤꯒꯨꯝꯕ ꯑꯃ ꯁꯦꯝꯗꯨꯅ ꯊꯝꯂꯤ꯫ ꯃꯤꯀꯨꯞ ꯑꯁꯤꯗ ꯑꯩꯈꯣꯏ ꯀꯥꯏꯅꯈꯤꯒꯅꯤ ꯍꯥꯏꯕꯗꯤ ꯈꯪꯂꯨꯗꯕꯅꯤꯅ ꯑꯩꯍꯥꯛ ꯄꯤꯕꯗꯤ ꯉꯝꯖꯗ꯭ꯔꯦ꯫ ꯔꯥꯖꯀꯨꯃꯥꯔꯤꯅ ꯌꯥꯕꯤꯔꯒꯗꯤ ꯑꯩꯍꯥꯛꯀꯤ ꯌꯨꯝ ꯑꯗꯨꯗ ꯆꯠꯂꯨꯁꯤꯔꯥ?" "ꯍꯣꯏ, ꯐꯔꯦ, ꯆꯠꯂꯨꯔꯁꯦ꯫ ꯑꯩꯍꯥꯛꯅ ꯑꯩꯍꯥꯛꯀꯤ ꯈꯣꯡꯆꯠ ꯑꯁꯦ ꯆꯠꯇ꯭ꯔꯤꯉꯩ ꯑꯁꯤꯗ ꯅꯍꯥꯛꯀꯤ ꯌꯨꯝ ꯑꯗꯨꯗ ꯃꯤꯀꯨꯞ ꯈꯔꯇꯪ ꯄꯣꯊꯥꯒꯦ꯫ ꯏꯕꯨꯡ, ꯅꯪꯁꯨ ꯆꯠꯂꯨꯁꯦ꯫" ꯃꯈꯣꯏ ꯑꯍꯨꯝ ꯄꯨꯟꯅ ꯊꯣꯏꯕꯤꯒꯤ ꯃꯌꯨꯝ ꯑꯗꯨꯗ ꯂꯥꯛꯃꯤꯟꯅꯔꯝꯃꯤ꯫ ꯌꯧꯔꯕꯗ ꯏꯃꯨꯡ ꯑꯗꯨꯗ ꯆꯪꯂꯗꯨꯅ ꯊꯣꯏꯕꯤꯅ ꯃꯕꯣꯛꯄꯨ ꯀꯧꯔꯝꯃꯤ꯫ "ꯕꯨꯕꯣꯛ, ꯑꯩ ꯍꯜꯂꯛꯑꯦ꯫" ꯒꯥꯌꯇ꯭ꯔꯤꯅ ꯑꯁꯨꯝꯅ ꯍꯥꯏꯔꯛꯂꯝꯃꯤ, "ꯏꯁꯨ ꯊꯣꯏꯕꯤ, ꯀꯅꯥꯅꯣ ꯏꯕꯨꯡꯉꯣ ꯑꯁꯤꯕꯣ?" ꯊꯣꯏꯕꯤ ꯑꯃꯗꯤ ꯔꯥꯖꯀꯨꯃꯥꯔꯤ ꯃꯥꯌꯥ ꯑꯅꯤꯗꯨ ꯉꯛꯂꯝꯃꯤ꯫ ꯒꯥꯌꯇ꯭ꯔꯤꯅ ꯔꯥꯖꯀꯨꯃꯥꯔ ꯑꯗꯨ ꯃꯍꯥꯛꯀꯤ ꯑꯁꯦꯡꯕ ꯁꯛꯇꯝ ꯑꯗꯨꯗ ꯎꯕ ꯉꯝꯂꯝꯃꯤ꯫ ꯃꯤꯀꯨꯞ ꯑꯗꯨꯗ ꯃꯍꯥꯛ ꯃꯍꯥꯛꯀꯤ ꯁꯛꯐꯝ ꯑꯗꯨꯗ ꯑꯣꯜꯂꯝꯃꯤ꯫ ꯔꯥꯖꯀꯨꯃꯥꯔ ꯑꯗꯨꯅ ꯍꯥꯏꯔꯛꯂꯝꯃꯤ, "ꯑꯩ ꯍꯜꯂꯛꯑꯦ, ꯑꯩ ꯍꯜꯂꯛꯑꯦ, ꯑꯩ ꯍꯜꯂꯛꯑꯦ꯫" ꯒꯥꯌꯇ꯭ꯔꯤꯅ ꯑꯃꯨꯛ ꯈꯨꯝꯂꯛꯂꯝꯃꯤ, "ꯏꯁꯨ ꯊꯣꯏꯕꯤ, ꯀꯔꯤꯒꯤꯅꯣ ꯃꯍꯥꯛꯅ ꯂꯥꯎꯔꯤꯕꯁꯦ?" ꯊꯣꯏꯕꯤꯅ ꯃꯕꯣꯛ ꯑꯗꯨꯗ ꯋꯥꯔꯤꯁꯤꯡ ꯑꯗꯨ ꯂꯣꯏꯅ ꯂꯤꯔꯝꯃꯤ, ꯑꯃꯗꯤ ꯔꯥꯖꯀꯨꯃꯥꯔꯤ ꯃꯥꯌꯥ ꯑꯃꯗꯤ ꯃꯍꯥꯛꯀꯤ ꯃꯌꯥꯝꯕ ꯑꯅꯤ ꯑꯗꯨꯁꯨ ꯌꯥꯝꯅ ꯍꯔꯥꯎꯖꯔꯝꯃꯤ꯫ ꯒꯥꯌꯇ꯭ꯔꯤꯅ ꯃꯍꯥꯛꯀꯤ ꯃꯁꯨ ꯅꯨꯄꯤ ꯊꯣꯏꯕꯤꯗ ꯌꯦꯡꯂꯗꯨꯅ ꯑꯁꯨꯝꯅ ꯍꯥꯏꯔꯛꯂꯝꯃꯤ, "ꯑꯩꯍꯥꯛꯁꯨ ꯅꯈꯣꯏꯒꯤ ꯃꯇꯦꯡ ꯄꯥꯡꯕꯁꯦ ꯌꯥꯝꯅ ꯍꯔꯥꯎꯖꯈ꯭ꯔꯦ꯫" ꯔꯥꯖꯀꯨꯃꯥꯔꯤ ꯃꯥꯌꯥꯅ ꯈꯨꯝꯂꯛꯂꯝꯃꯤ, "ꯊꯥꯒꯠꯆꯔꯤ ꯕꯨꯕꯣꯛ ꯑꯃꯗꯤ ꯊꯣꯏꯕꯤ꯫" ꯔꯥꯖꯀꯨꯃꯥꯔ, ꯃꯥꯌꯥ ꯑꯃꯗꯤ ꯊꯣꯏꯕꯤ ꯃꯈꯣꯏ ꯌꯥꯝꯅ ꯂꯨꯅ ꯇꯤꯟꯅꯈꯤ꯫ ꯔꯥꯖꯀꯨꯃꯥꯔ ꯑꯃꯗꯤ ꯔꯥꯖꯀꯨꯃꯥꯔꯤ ꯑꯅꯤ ꯑꯗꯨꯁꯨ ꯃꯈꯣꯏꯒꯤ ꯂꯩꯄꯥꯛ ꯑꯗꯨꯗ ꯆꯠꯇꯨꯅ ꯔꯥꯖꯀꯨꯃꯥꯔ ꯑꯗꯨꯅ ꯃꯍꯥꯛꯀꯤ ꯀꯀꯥ ꯑꯗꯨꯅ ꯐꯝꯂꯤꯕ ꯅꯤꯡꯊꯧ ꯈꯨꯕꯝ ꯑꯗꯨ ꯂꯧꯊꯣꯛꯍꯟꯗꯨꯅ ꯃꯍꯥꯛꯅ ꯅꯤꯡꯊꯧ ꯑꯗꯨ ꯑꯣꯏꯈꯤꯔꯝꯃꯤ꯫